ꯏꯪ ꯀꯨꯝꯖꯥ ꯂꯤꯁꯤꯡ ꯑꯅꯤ ꯀꯨꯟꯒ ꯍꯨꯝꯗꯣꯏꯒꯤ ꯃꯦꯒꯤ 3ꯗꯒꯤ ꯍꯧꯗꯨꯅ ꯂꯝꯗꯝ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤꯗ ꯑꯊꯧꯕ ꯑꯊꯧꯕꯤ ꯀꯌా ꯑꯃꯗꯤ ꯏꯔꯩꯄꯥꯛ ꯏꯔꯝꯗꯝ ꯑꯁꯤꯒꯤꯗꯃꯛ ꯊꯋꯥꯏꯅ ꯄꯣꯟꯊꯥꯈꯤ꯫ ꯊꯋꯥꯏ ꯊꯥꯈ꯭ꯔꯕ ꯑꯊꯧꯕꯁꯤꯡ ꯑꯗꯨꯒꯤ ꯃꯅꯨꯡꯗ ꯃꯃꯥꯒꯤ ꯃꯊꯪꯗ ꯐꯤꯖꯤꯒꯤ ꯂꯟ ꯑꯣꯏꯗꯨꯅ ꯑꯌꯨꯛꯀꯤꯅ ꯅꯨꯃꯤꯠ ꯅꯨꯃꯤꯗꯥꯡꯒꯤꯅ ꯊꯥꯖ ꯑꯣꯏꯔꯒ ꯂꯩꯖꯔꯤꯕ ꯃꯆꯥ ꯀꯌꯥꯁꯨ ꯌꯥꯎꯗꯕ ꯅꯠꯇꯦ꯫ ꯃꯁꯤꯃꯛꯅꯤ ꯒꯨꯔꯨꯃꯌꯨꯝ ꯕꯣꯅꯤ ꯁꯔꯃꯒꯤ ꯍꯥꯛꯇꯛꯇ ꯊꯣꯛꯂꯤꯕ ꯏꯪ ꯀꯨꯝꯖꯥ ꯂꯤꯁꯤꯡ ꯑꯃꯒ ꯆꯃꯥꯄꯟ ꯃꯔꯐꯨꯇꯔꯥꯅꯤꯄꯥꯟ ꯑꯦꯄ꯭ꯔꯤꯜꯒꯤ ꯇꯥꯡ 4ꯗ ꯂꯩꯈꯤꯗ꯭ꯔꯕ ꯒꯨꯔꯨꯃꯌꯨꯝ ꯒꯨꯅꯀꯥꯟꯇ ꯁꯔꯃ ꯑꯃꯗꯤ ꯒꯨꯔꯨꯃꯌꯨꯝ ꯑꯣꯡꯕꯤ ꯔꯣꯃꯤꯇꯥ ꯑꯅꯤꯒꯤ ꯃꯆꯥꯅꯨꯄꯥ ꯑꯍꯨꯝꯒꯤ ꯃꯅꯨꯡꯗ ꯑꯇꯣꯝꯕ ꯑꯣꯏꯅ ꯐꯪꯖꯈꯤ꯫ ꯄꯤꯛꯂꯤꯉꯩꯒꯤ ꯃꯇꯝ ꯍꯩꯅꯥ ꯈꯣꯡꯊꯥꯡ ꯊꯥꯡꯕ ꯍꯧꯔꯛꯄꯗꯒꯤ ꯍꯧꯅ ꯑꯄꯣꯛꯄꯤ ꯃꯃꯥꯅ ꯃꯆꯥ ꯕꯣꯅꯤꯕꯨ ꯀꯌꯥꯒꯤ ꯃꯇꯤꯛ ꯋꯥꯅ ꯁꯦꯝꯖꯔꯛꯄ꯫ ꯃꯆꯥꯅ ꯆꯥꯎꯔꯒ ꯃꯆꯥꯒꯤ ꯃꯄꯥꯜ ꯆꯥꯒꯅꯤ ꯅꯨꯡꯉꯥꯏꯅ ꯂꯩꯒꯅꯤ ꯍꯥꯏꯗꯨꯅ ꯁꯥꯒꯠꯆꯔꯨꯕ ꯕꯣꯅꯤꯒꯤ ꯑꯄꯣꯛꯄꯤ ꯃꯃꯥꯒꯤ ꯃꯪꯂꯥꯟꯗꯤ ꯍꯟꯗꯛꯀꯤ ꯅꯨꯡꯁꯤ ꯂꯩꯇ꯭ꯔꯕ ꯂꯥꯟ ꯑꯁꯤꯅ ꯑꯔꯦꯝꯕꯗ ꯇꯥꯍꯟꯈꯤ꯫ ꯀꯨꯝꯖꯥ ꯏꯪ ꯂꯤꯁꯤꯡ ꯑꯅꯤ ꯇꯔꯥꯃꯥꯄꯟ ꯑꯦꯄ꯭ꯔꯤꯜꯒꯤ ꯇꯥꯡ 3ꯗ ꯈꯥꯏꯗꯦꯝ ꯅꯤꯡꯉꯣꯜ ꯔꯦꯁꯃꯥꯒ ꯄꯨꯟꯁꯤꯒꯤ ꯂꯩꯄꯨꯟ ꯁꯦꯝꯗꯨꯅ ꯑꯣꯜꯂꯛꯄ ꯀꯨꯝꯖꯥ ꯂꯤꯁꯤꯡ ꯑꯅꯤ ꯀꯨꯟꯒꯤ ꯑꯣꯛꯇꯣꯕꯔ 12ꯗ ꯃꯆꯥꯅꯨꯄꯤ ꯃꯥꯔꯁꯤꯌꯥ ꯃꯥꯂꯦꯝ ꯑꯁꯤꯗ ꯐꯪꯖꯈꯤ꯫ ꯍꯤꯡꯅꯅꯕꯒꯤ ꯂꯥꯟꯐꯝꯗ ꯊꯥꯡꯃꯩꯕꯟꯒꯤ ꯃꯐꯝ ꯑꯃꯗ ꯂꯩꯗꯨꯅ ꯑꯃꯨꯜ ꯀꯨꯜ ꯀꯝꯄꯦꯅꯤꯗ ꯊꯕꯛ ꯇꯧꯔꯒ ꯊꯥ ꯑꯃꯗ ꯂꯨꯄꯥ ꯂꯤꯁꯤꯡ 5 ꯐꯪꯗꯨꯅ ꯏꯃꯨꯡ ꯄꯨꯕꯇ ꯅꯠꯇꯅ ꯑꯄꯣꯛꯄꯤ ꯃꯃꯥꯒꯤ ꯍꯤꯗꯥꯛꯁꯨ ꯂꯩꯔꯝꯃꯤ꯫ ꯏꯪ ꯂꯤꯁꯤꯡ ꯑꯅꯤ ꯀꯨꯟꯒ ꯍꯨꯝꯗꯣꯏꯒꯤ ꯃꯦꯒꯤ ꯇꯥꯡ 3 ꯇꯝꯊꯤꯔꯕ ꯀꯨꯀꯤ ꯅꯥꯔꯀꯣ ꯇꯦꯔꯣꯔꯤꯁꯁꯤꯡ ꯑꯁꯤꯒꯤ ꯂꯥꯟꯅ ꯌꯧꯔꯛꯂꯕꯗ ꯃꯅꯤꯄꯨꯔꯒꯤ ꯆꯝꯖꯔꯕ ꯃꯤꯄꯨꯝ ꯈꯨꯗꯤꯡꯃꯛꯅ ꯋꯥꯔꯛꯂꯕꯒꯤ ꯃꯇꯨꯡ ꯄꯣꯠ ꯆꯩꯒꯤ ꯃꯃꯜꯁꯨ ꯅꯣꯡꯃ ꯅꯣꯡꯃꯒꯤ ꯑꯁꯨꯝ ꯋꯥꯡꯕ ꯍꯦꯟꯒꯠꯂꯛꯄꯅ ꯊꯥꯡꯃꯩꯕꯟꯗ ꯂꯩꯕ ꯉꯝꯂꯛꯇꯕꯗꯒꯤ ꯄꯣꯛꯅꯐꯝ ꯂꯝꯗꯝ ꯅꯤꯡꯊꯧꯈꯣꯡꯗ ꯑꯃꯨꯛ ꯍꯜꯂꯛꯈꯤ꯫ ꯃꯍꯥꯛꯀꯤ ꯌꯨꯝ ꯁꯦꯝꯕ ꯂꯣꯏꯗꯕꯅ ꯅꯨꯄꯤ ꯃꯄꯥꯝꯗ ꯂꯩꯗꯨꯅ ꯑꯁꯥ ꯀꯌꯥꯒ ꯂꯣꯏꯅꯅ ꯃꯍꯥꯛꯀꯤ ꯌꯨꯝ ꯁꯦꯝꯒꯠꯆꯈꯤ꯫ ꯇꯥꯏꯕꯪ ꯁꯤꯝ ꯃꯄꯨꯒꯤ ꯊꯧꯖꯥꯜꯗꯒꯤ ꯖꯨꯟ 2ꯗ ꯋꯥꯅ ꯁꯦꯝꯒꯠꯆꯔꯛꯈꯤꯕ ꯕꯣꯅꯤꯒꯤ ꯌꯨꯝ ꯁꯪꯒꯥꯈꯤ꯫ ꯂꯥꯟ ꯑꯁꯤꯅ ꯍꯧꯔꯛꯄꯗꯒꯤ ꯍꯧꯅ ꯂꯣꯟꯅ ꯂꯥꯟꯒꯤ ꯃꯇꯦꯡ ꯇꯧꯕ ꯆꯠꯂꯤ ꯍꯥꯏꯕꯒꯤ ꯋꯥꯍꯧꯗ ꯃꯍꯥꯛꯀꯤ ꯅꯨꯄꯤꯒ ꯇꯠꯇꯅ ꯈꯠꯅꯈꯤ꯫ ꯂꯥꯟꯒꯤ ꯃꯇꯦꯡ ꯄꯥꯡꯕ ꯆꯠꯄꯗꯤ ꯕꯣꯅꯤ ꯂꯦꯞꯈꯤꯗꯦ꯫ ꯍꯌꯦꯡꯗꯤ ꯌꯨꯝ ꯊꯥꯗꯣꯛꯂꯝꯂꯒꯅꯤ ꯍꯥꯏꯕꯒꯤ ꯅꯨꯃꯤꯗꯥꯡꯗꯅꯤ ꯆꯥꯛ ꯆꯥꯔꯝꯗꯥꯏꯗ ꯕꯣꯅꯤꯅ ꯃꯥꯒꯤ ꯅꯨꯄꯤꯒꯤ ꯃꯥꯏꯀꯩꯕꯨ ꯌꯦꯡꯂꯒ ꯏꯁꯤꯡ ꯄꯤꯔꯛꯅꯕ ꯍꯥꯏꯔꯛꯈꯤ꯫ ꯃꯗꯨꯗ ꯃꯍꯥꯛꯀꯤ ꯂꯣꯏꯅꯕꯤꯅ ꯑꯩꯅ ꯍꯥꯏꯕꯅ ꯌꯥꯗ꯭ꯔꯒ ꯅꯪꯒꯤ ꯁꯦꯕꯥ ꯇꯧꯅꯤꯡꯗꯦ ꯍꯥꯏꯗꯨꯅ ꯑꯣꯏꯅꯖꯕꯒ ꯂꯣꯏꯅꯅ ꯈꯨꯝꯂꯛꯂꯕꯗ ꯏꯁꯤꯡ ꯑꯗꯣ ꯃꯈꯨꯠꯃꯛꯅ ꯄꯤꯈꯤ꯫ ꯃꯇꯝ ꯑꯗꯨꯗꯁꯨ ꯕꯣꯅꯤꯅ ꯉꯁꯤ ꯍꯥꯏꯕ ꯅꯨꯃꯤꯠꯁꯤꯗꯩꯗꯤ ꯅꯪꯅ ꯊꯣꯡꯕ ꯆꯥꯛ ꯆꯥꯕ ꯅꯪꯅ ꯁꯦꯕꯥ ꯇꯧꯕꯁꯨ ꯐꯪꯉꯔꯣꯏ ꯑꯗꯨꯅ ꯏꯁꯤꯡ ꯑꯁꯦ ꯄꯤꯍꯧꯔꯨ ꯂꯥꯛꯑꯣ ꯍꯥꯏꯗꯨꯅ ꯅꯣꯛꯂꯒ ꯑꯗꯨꯃꯛ ꯍꯥꯏꯔꯛꯈꯤ꯫ ꯆꯥꯛ ꯇꯣꯛꯂꯕ ꯃꯇꯨꯡꯅꯤ ꯑꯄꯣꯛꯄꯤ ꯃꯃꯥ ꯃꯩꯔꯥꯁꯪꯗꯒꯤ ꯍꯜꯂꯛꯄꯗ ꯃꯍꯥꯛꯁꯨ ꯂꯣꯏꯅꯔꯛꯇꯨꯅ ꯅꯨꯡꯗꯥꯡꯗ ꯑꯗꯨꯃꯛ ꯍꯟꯃꯤꯟꯅꯔꯛꯈꯤ꯫ ꯃꯇꯝ ꯑꯗꯨꯗꯁꯨ ꯕꯣꯅꯤ ꯑꯃꯗꯤ ꯃꯍꯥꯛꯀꯤ ꯂꯣꯏꯅꯕꯤꯒ ꯇꯠꯇꯅ ꯈꯠꯅꯈꯤ꯫ ꯃꯗꯨꯗ ꯃꯍꯥꯛꯅ ꯃꯣꯃꯣꯟ ꯃꯤꯅꯣꯛ ꯇꯝꯂꯒ ꯍꯥꯏꯈꯤ ꯅꯪ ꯍꯧꯖꯤꯛꯄꯨꯗꯤ ꯑꯩꯉꯣꯟꯗꯒꯤ ꯒꯝꯖꯧ ꯍꯌꯦꯡꯗ ꯉꯥꯏꯔꯤ ꯀꯞꯀꯗꯧꯕ ꯍꯥꯏꯔꯛꯄꯗ ꯃꯍꯥꯛꯀꯤ ꯅꯨꯄꯤꯅ ꯀꯩꯒꯤ ꯀꯞꯇꯣꯏꯅꯣ ꯍꯪꯕꯗ ꯀꯔꯤꯒꯨꯝꯕ ꯃꯔꯝ ꯑꯃꯠꯇ ꯍꯥꯏꯈꯤꯗꯦ꯫ ꯖꯨꯟ 6 ꯌꯧꯔꯛꯂꯕꯗ ꯑꯌꯨꯛꯀꯤ ꯃꯇꯝꯗ ꯃꯍꯥꯛꯅ ꯃꯥꯒꯤ ꯅꯨꯄꯤꯗ ꯃꯥꯒꯤ ꯃꯃꯥꯟꯅꯕ ꯑꯃ ꯍꯌꯦꯡꯗꯒꯤ ꯊꯕꯛ ꯆꯠꯈꯤꯒꯗꯧꯔꯤ ꯉꯥꯏꯍꯥꯛꯇꯪ ꯄꯨꯜꯂꯛꯈꯤꯒꯦ ꯍꯥꯏꯗꯨꯅ ꯆꯠꯈꯤ꯫ ꯌꯨꯝꯒꯤ ꯊꯣꯡꯒꯥꯟꯗ ꯂꯦꯞꯂꯒ ꯃꯍꯥꯛꯀꯤ ꯅꯨꯄꯤꯒꯤ ꯃꯥꯏꯀꯩꯕꯨ ꯌꯦꯡꯂꯒ ꯅꯣꯛꯐꯦꯠꯇꯨꯅ ꯂꯩꯕꯕꯨ ꯎꯔꯕ ꯃꯇꯝ ꯑꯗꯨꯗꯁꯨ ꯃꯍꯥꯛꯀꯤ ꯅꯨꯄꯤꯅꯗꯤ ꯃꯥꯒꯤ ꯋꯥꯍꯟꯊꯣꯛ ꯂꯩꯈꯤꯕ ꯃꯤꯅꯣꯛꯇꯣ ꯈꯪꯈꯤꯗꯦ ꯊꯧꯁꯥꯈꯤ꯫ ꯃꯍꯥꯛꯀꯤ ꯃꯃꯥ ꯊꯦꯡꯅꯔꯕꯗ ꯃꯃꯥꯗ ꯕꯣꯅꯤꯅ ꯑꯁꯨꯝꯅ ꯍꯥꯏꯔꯝꯃꯤ ꯍꯌꯦꯡꯗꯤ ꯊꯕꯛ ꯁꯨꯐꯝꯗꯨꯗꯒꯤ ꯄꯩꯁꯥ ꯂꯧꯔꯨꯔꯒ ꯏꯃꯥ ꯅꯪꯒꯤ ꯍꯤꯗꯥꯛ ꯒꯨꯂꯤ ꯂꯩꯕꯤꯒꯦ ꯍꯥꯏꯅ ꯇꯝꯂꯝꯃꯤ꯫ ꯑꯁꯨꯝꯅ ꯍꯥꯏꯔꯝꯂꯒ ꯃꯃꯥꯟꯅꯕ ꯍꯣꯏꯗꯅꯤ ꯍꯥꯏꯔꯝꯂꯒ ꯆꯠꯈꯤ꯫ ꯃꯤꯀꯨꯞ ꯈꯔꯒꯤ ꯃꯇꯨꯡꯗꯅꯤ ꯃꯃꯥꯟꯅꯕ ꯑꯃ ꯒꯥꯔꯤ ꯀꯟꯅ ꯊꯧꯖꯤꯜꯂꯛꯇꯨꯅ ꯕꯣꯅꯤꯕꯨ ꯍꯪꯉꯝꯃꯤ꯫ ꯃꯃꯥꯟꯅꯕ ꯍꯣꯏꯗ ꯆꯠꯈꯤ ꯍꯥꯏꯕ ꯈꯪꯂꯛꯄꯗꯒꯤ ꯒꯥꯔꯤ ꯑꯗꯨ ꯀꯟꯅ ꯑꯃꯨꯛ ꯆꯠꯈꯤ꯫ ꯃꯇꯧ ꯑꯗꯨ ꯎꯕꯗ ꯃꯍꯥꯛꯀꯤ ꯂꯣꯏꯅꯕꯤꯗꯤ ꯄꯥꯈꯠꯄ ꯍꯧꯈꯤ꯫ ꯑꯁꯨꯝꯅ ꯊꯦꯡꯅ ꯐꯥꯎꯕ ꯍꯜꯂꯛꯇ꯭ꯔꯕꯗ ꯍꯟꯅ ꯅꯨꯡꯊꯤꯜꯒꯤ ꯃꯇꯝꯗ ꯐꯣꯟ ꯇꯧꯔꯝꯃꯤ ꯑꯗꯨꯃꯛ ꯐꯣꯟ ꯑꯗꯣ ꯄꯥꯏꯔꯛꯈꯤꯗꯅ ꯁ꯭ꯋꯤꯆ ꯑꯣꯐ ꯇꯥꯈꯤ꯫ ꯑꯍꯤꯡ ꯊꯦꯡꯅ ꯐꯥꯎꯕ ꯍꯜꯂꯛꯇ꯭ꯔꯕꯗ ꯑꯄꯣꯛꯄꯤ ꯃꯃꯥꯅ ꯈꯥ ꯋꯥꯡ ꯀꯣꯏꯆꯦꯟ ꯆꯦꯟꯗꯨꯅ ꯏꯆꯥ ꯂꯥꯛꯄ꯭ꯔꯥ ꯀꯣꯏꯍꯪ ꯍꯪꯖꯈꯤ꯫ ꯍꯪꯖꯩ ꯍꯥꯏꯕꯗꯨ ꯃꯉꯥꯏ ꯈꯪꯗꯦ ꯎꯗꯦ ꯍꯥꯏꯕ ꯄꯥꯎꯈꯨꯝ ꯅꯠꯇꯅ ꯑꯇꯣꯞꯄ ꯋꯥꯍꯩ ꯑꯃꯠꯇ ꯍꯥꯏꯔꯛꯈꯤꯗꯦ꯫ ꯃꯍꯥꯛꯀꯤ ꯅꯨꯄꯤꯅ ꯃꯤꯀꯨꯞ ꯑꯗꯨꯗ ꯈꯟꯖꯈꯤꯕꯗꯤ ꯃꯥꯒ ꯁꯥꯎꯅꯈꯤꯕꯒꯤ ꯂꯛꯅꯕ ꯑꯣꯏꯔꯝꯒꯅꯤ ꯍꯥꯏꯅ ꯅꯤꯡꯖꯈꯤꯕꯅꯤ꯫ ꯑꯗꯨꯕꯨ ꯕꯣꯅꯤꯗꯤ ꯄꯨꯟꯁꯤꯒꯤ ꯄꯨꯝꯅꯃꯛ ꯄꯨꯊꯥꯗꯨꯅ ꯆꯠꯈꯤꯕ ꯑꯣꯏꯔꯝꯂꯦ꯫ ꯑꯁꯨꯝꯅ ꯊꯪꯅꯕ ꯅꯨꯃꯤꯠ ꯐꯥꯎꯕ ꯍꯜꯂꯛꯇ꯭ꯔꯕꯗ ꯃꯊꯪꯒꯤ ꯅꯨꯃꯤꯠ ꯖꯨꯟ 9ꯗ ꯄꯨꯂꯤꯁꯇ ꯃꯤꯁꯤꯡ ꯔꯤꯄꯣꯔꯠ ꯑꯃ ꯊꯥꯡꯒꯠꯈꯤ꯫ ꯑꯁꯨꯝꯅ ꯅꯣꯡꯃ ꯍꯧꯈꯤꯕꯅ ꯉꯁꯤꯗꯤ ꯅꯣꯡꯃ ꯍꯧꯈꯤꯕꯅ ꯅꯨꯃꯤꯠ ꯃꯁꯤꯡꯗꯤ ꯌꯥꯝꯂꯛꯑꯦ ꯑꯗꯨꯝ ꯑꯣꯏꯅꯃꯛ ꯑꯄꯣꯛꯄꯤ ꯃꯃꯥꯒꯤ ꯃꯤꯠꯂꯨꯗꯒꯤ ꯄꯤꯔꯥꯡ ꯆꯤꯟꯊꯈꯤꯗꯕ ꯅꯨꯃꯤꯠꯇꯤ ꯌꯥꯎꯈꯤꯗꯦ꯫ ꯅꯣꯡꯃꯗꯤ ꯃꯃꯥꯒꯤ ꯃꯪꯂꯥꯟꯗ ꯃꯆꯥꯅ ꯆꯥꯛ ꯂꯥꯝꯃꯦ ꯍꯥꯏꯗꯨꯅ ꯂꯥꯛꯂꯝꯃꯤ ꯍꯥꯏꯗꯨꯅ ꯑꯄꯣꯛꯄꯤ ꯃꯃꯥꯅ ꯀꯞꯇꯨꯅ ꯄꯥꯎꯗꯝꯂꯛꯈꯤ꯫ ꯑꯃꯨꯛ ꯍꯟꯅ ꯎꯒꯦ ꯍꯥꯏꯕ ꯐꯪꯈꯤꯗ꯭ꯔꯕ ꯅꯨꯡꯁꯤꯔꯕ ꯃꯆꯥ ꯑꯗꯨꯒꯤ ꯑꯔꯣꯏꯕ ꯃꯊꯧ ꯃꯉꯝ ꯑꯥꯒꯁ 2ꯗ ꯄꯥꯡꯊꯣꯛꯇꯨꯅ ꯑꯥꯒꯁ 18ꯗ ꯂꯥꯟꯅ ꯊꯧꯔꯝ ꯄꯥꯡꯊꯣꯛꯈꯤ꯫ ꯉꯁꯤꯗꯤ ꯅꯣꯡꯃ ꯍꯧꯈꯤꯗꯨꯅ ꯀꯨꯃꯣꯟ ꯐꯤꯔꯣꯏꯒꯤ ꯊꯧꯔꯝꯁꯨ ꯌꯧꯁꯤꯜꯂꯛꯂꯤ꯫ ꯋꯥꯔꯤꯁꯤꯡ ꯑꯁꯤꯕꯨ ꯍꯛꯊꯦꯡꯅꯅ ꯇꯥꯔꯨꯕ CSOs ꯑꯃꯗꯤ ꯂꯅꯥꯏꯒꯤ ꯃꯤꯑꯣꯏ ꯅꯠꯇꯅ ꯑꯇꯣꯞꯄ ꯀꯅꯥ ꯑꯃꯠꯇꯅ ꯕꯣꯅꯤꯒꯤ ꯂꯣꯏꯅꯕꯤꯗ ꯃꯇꯦꯡ ꯐꯪꯗ꯭ꯔꯤ꯫ ꯄꯤꯛꯂꯤꯕ ꯃꯆꯥꯅ ꯑꯩꯒꯤ ꯕꯕꯥ ꯀꯩꯗꯧꯉꯩ ꯂꯥꯛꯀꯅꯤ ꯍꯥꯏꯅ ꯍꯪꯂꯛꯄꯗ ꯃꯄꯨꯔꯣꯏꯕꯅ ꯆꯠꯂꯝꯗꯥꯏꯗ ꯅꯣꯛꯈꯤꯕ ꯃꯤꯅꯣꯛꯇꯨ ꯅꯤꯡꯁꯤꯡꯗꯨꯅ ꯊꯣꯡꯒꯥꯜ ꯇꯝꯅ ꯌꯦꯡꯖꯔꯒ ꯃꯤꯠꯀꯤ ꯄꯤ ꯁꯤꯟꯅꯕ ꯅꯠꯇꯅ ꯃꯆꯥꯒꯤ ꯄꯥꯎꯈꯨꯝ ꯄꯤꯕ ꯉꯝꯗꯦ꯫ ꯁꯤꯟꯊꯔꯛꯈꯤꯕ ꯂꯥꯏꯕꯛꯀꯤ ꯍꯨꯃꯥꯡ ꯏꯔꯤꯛ ꯇꯩꯊꯣꯛꯄ ꯉꯝꯗꯕ ꯃꯈꯩ ꯁꯦꯝꯒꯠ ꯆꯥꯒꯠꯈꯤꯕ ꯕꯣꯅꯤꯒꯤ ꯌꯨꯝ ꯃꯆꯥꯅ ꯂꯩꯇ꯭ꯔꯕꯗ ꯑꯄꯣꯛꯄꯤ ꯃꯃꯥꯗꯤ ꯃꯔꯤꯂꯛꯇ ꯑꯣꯜꯍꯧꯔꯦ꯫ ꯃꯍꯥꯛꯀꯤ ꯃꯄꯨꯔꯣꯏꯕ ꯀꯥꯏꯅꯕꯒꯤ ꯃꯩꯆꯥꯛ ꯈꯥꯡꯂꯤꯉꯩ ꯆꯩꯔꯛ ꯑꯁꯤꯗ ꯁꯤꯈ꯭ꯔꯁꯤꯔ ꯈꯜꯂꯛꯄ ꯃꯤꯀꯨꯞꯇ ꯄꯤꯛꯂꯤꯕ ꯃꯆꯥꯒꯤ ꯅꯨꯡꯁꯤꯔꯕ ꯋꯥꯈꯜꯅ ꯁꯤꯕ ꯉꯝꯗꯅ ꯃꯆꯥꯒꯤ ꯋꯥꯈꯜꯗ ꯑꯋꯥ ꯆꯩꯅꯥ ꯈꯥꯡꯂꯒꯦ꯫ ꯑꯗꯨꯕꯨ ꯃꯆꯥꯕꯨ ꯃꯤ ꯑꯣꯏꯅꯅꯕ ꯁꯦꯝꯕ ꯉꯝꯈꯤꯒꯗ꯭ꯔꯥ ꯍꯥꯏꯕꯒꯤ ꯆꯤꯡꯅꯕꯗꯤ ꯂꯩꯇꯕ ꯅꯠꯇꯦ꯫ ꯀꯨꯃꯣꯟ ꯐꯤꯔꯣꯏ ꯅꯛꯁꯤꯜꯂꯛꯂꯕ ꯕꯣꯅꯤꯒꯤ ꯂꯣꯏꯅꯕꯤꯅꯗꯤ ꯃꯍꯥꯛꯀꯤ ꯃꯄꯨꯔꯣꯏꯕ ꯍꯜꯂꯛꯈꯤꯅꯤ ꯈꯟꯗꯨꯅ ꯃꯤꯠꯂꯨꯒꯤ ꯄꯤꯔꯥꯡ ꯁꯤꯟꯊꯗꯨꯅ ꯉꯥꯏꯗꯨꯅ ꯂꯩꯍꯧꯔꯤ꯫